ꯑꯁꯤ ꯑꯣꯏꯔꯤꯕ ꯇꯥꯏꯕꯪꯕꯨ ꯀꯣꯜꯂꯤꯕ ꯁꯦꯝꯕꯤꯕ ꯃꯄꯨ ꯀꯔꯝꯕ ꯅꯣꯡꯗꯝ ꯈꯣꯜꯅꯣ ꯅꯍꯥꯛꯀꯤ ꯀꯨꯝꯍꯩ ꯆꯠꯂꯒꯦ ꯐꯥꯎꯕ ꯇꯥꯛꯂꯝꯗꯅ ꯃꯤꯀꯨꯞ ꯑꯃ ꯐꯥꯎ ꯉꯥꯏꯔꯝꯗꯅ ꯁꯦꯠꯇꯨꯅ ꯄꯨꯕꯤꯈꯔꯦ ꯇꯥꯏꯕꯪꯁꯤꯗꯒꯤ ꯂꯥꯞꯅ ꯂꯥꯞꯅ ꯏꯐꯝꯗꯒꯤ ꯃꯤꯅꯨꯡꯁꯤ ꯂꯩꯇ꯭ꯔꯕ ꯇꯥꯏꯕꯪꯁꯤꯗ ꯍꯤꯗꯣꯛ ꯇꯔꯛ ꯊꯝꯂꯝꯕꯗꯤ 이마기 까리 맨다바 이나 까람나 힝하우바 이나 까람나 힝하우바 이마기 모모니노 우바 방라로이 아목 하나 힝링아이 이마기 모모니노 우바 방라로이 아목 하나 걷다 짚구나 쫓는다이 코딩 통갈등하이구나 할락과 코딩 누나 레이레 이치다 아송 마따레 따뚜나 아송 림하우리와 punshi 이마기 타와이니 칸나 림하우리와 punshi 이마기 타와이니 칸나 बतावनी अवब कया से खांदुना ईमान पमजवा ईमान तक लंबा वही सिंदुना थाना पोईदुना हिंखीगे पुंसी बसे नचागी तौसे उरागा उंगलांद मोमोन नो लुको
Imagi nusi thaujaldana ngasidi nacha aisha hingbagi mai wachongle mapok taret makta aigi ima oina fangjage ko 나도 와와 먹는 거 이거 좀 매운 거 야, 찍고. 이거 나리고.